ꯉꯁꯤ ꯏꯝꯐꯥꯜ ꯖꯤꯔꯤꯕꯥꯝ ꯂꯝꯕꯤꯒꯤ ꯀꯥꯏꯃꯥꯏ ꯑꯃꯗꯤ ꯇꯣꯂꯦꯟ ꯀꯨꯀꯤ ꯈꯨꯜ ꯑꯅꯤꯒꯤ ꯃꯔꯛꯇ ꯂꯩꯕ ꯃꯐꯝ ꯑꯃꯗ ꯀꯨꯀꯤ ꯈꯨꯠꯂꯥꯏ ꯄꯥꯏꯕꯁꯤꯡꯅ ꯒꯥꯔꯤꯒꯤ ꯗ꯭ꯔꯥꯏꯚꯔ ꯍꯥꯠꯅꯕ ꯍꯣꯠꯅꯔꯝꯕ ꯊꯧꯑꯣꯡ ꯑꯗꯨ ꯇꯦꯔꯣꯔꯤꯁꯠꯀꯤ ꯊꯧꯑꯣꯡꯅꯤ ꯍꯥꯏꯅ ꯔꯣꯡꯃꯩ ꯅꯥꯒꯥ ꯁ꯭ꯇꯨꯗꯦꯟꯠꯁ ꯑꯣꯔꯒꯅꯥꯏꯖꯦꯁꯟ ꯃꯅꯤꯄꯨꯔ, ꯔꯟꯁꯣꯝꯒꯤ ꯄ꯭ꯔꯁꯤꯗꯦꯟꯠ ꯗꯥꯏꯆꯨꯏꯄꯥꯎ ꯒꯥꯡꯃꯩꯅ ꯐꯣꯡꯗꯣꯔꯛꯂꯤ꯫ ꯋꯥꯐꯝ ꯑꯁꯤ ꯇꯣꯝ ꯇꯤꯚꯤꯒ ꯑꯈꯟꯅꯅ ꯇꯦꯂꯤꯐꯣꯟꯒꯤ ꯈꯨꯠꯊꯥꯡꯗ ꯋꯥꯔꯤ ꯁꯥꯟꯅꯕ ꯑꯃꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯉꯁꯤ ꯑꯌꯨꯛ ꯀꯨꯀꯤ ꯈꯨꯠꯂꯥꯏ ꯄꯥꯏꯕꯁꯤꯡꯅ ꯀꯥꯏꯃꯥꯏ ꯑꯃꯗꯤ ꯇꯣꯂꯦꯟ ꯚꯤꯂꯦꯖꯀꯤ ꯂꯣꯟꯅꯕꯗ ꯑꯣꯏꯜ ꯇꯦꯡꯀꯔ ꯑꯃꯗꯤ LPG bullet ꯇ꯭ꯔꯛꯁꯤꯡꯗ ꯅꯣꯡꯃꯩ ꯀꯥꯞꯁꯤꯟꯗꯨꯅ ꯑꯦꯇꯦꯛ ꯆꯠꯊꯈꯤꯕ ꯊꯧꯑꯣꯡ ꯑꯗꯨ ꯌꯥꯝꯅ ꯃꯔꯝ ꯆꯥꯗꯕ ꯇꯦꯔꯣꯔꯤꯁꯠꯀꯤ ꯊꯧꯑꯣꯡꯅꯤ꯫ ꯑꯁꯤꯒꯨꯝꯕ ꯃꯊꯣꯡ ꯍꯨꯛꯇꯕ ꯊꯧꯑꯣꯡ ꯑꯁꯤ ꯔꯟꯁꯣꯝꯅ ꯑꯀꯟꯕ ꯃꯑꯣꯡꯗ ꯀꯟꯗꯦꯝ ꯇꯧꯏ꯫ ꯊꯧꯗꯣꯛ ꯑꯁꯤꯅ ꯃꯔꯝ ꯑꯣꯏꯔꯒ ꯍꯧꯖꯤꯛ ꯇꯝꯄꯥꯛꯀꯤ ꯃꯐꯝ ꯑꯌꯥꯝꯕꯗ ꯃꯤꯌꯥꯝꯅ ꯑꯣꯏꯜ ꯄꯝꯞꯁꯤꯡ ꯃꯃꯥꯡꯗ ꯀ꯭ꯌꯨ ꯂꯦꯞꯇꯨꯅ ꯄꯦꯅꯤꯛ ꯕꯥꯏꯌꯤꯡ ꯇꯧꯕꯒꯤ ꯃꯃꯤ ꯇꯥꯔꯤ꯫ ꯃꯤꯌꯥꯝ ꯄꯥꯈꯠꯄꯤꯒꯅꯨ꯫ ꯔꯟꯁꯣꯝꯅ ꯂꯩꯉꯥꯛꯀ ꯄꯨꯟꯅ ꯅꯦꯁꯅꯦꯜ ꯍꯥꯏꯋꯦ ꯑꯁꯤꯗ ꯗ꯭ꯔꯥꯏꯚꯔꯁꯤꯡ ꯃꯍꯧꯁꯥꯒꯨꯝ ꯑꯗꯨꯃꯛ ꯃꯊꯧ ꯇꯧꯍꯟꯒꯅꯤ꯫ ꯑꯁꯤꯒꯨꯝꯕ ꯂꯥꯏꯕꯛ ꯊꯤꯕ ꯊꯧꯗꯣꯛ ꯑꯁꯤ ꯃꯇꯨꯡꯗ ꯑꯃꯨꯛ ꯍꯟꯅ ꯊꯣꯛꯍꯜꯂꯣꯏ꯫ ꯅꯦꯁꯅꯦꯜ ꯍꯥꯏꯋꯦ ꯅꯝꯕꯔ 37 ꯑꯁꯤ ꯃꯅꯤꯄꯨꯔ ꯃꯤꯌꯥꯝꯒꯤꯅꯤ꯫ ꯂꯝꯕꯤ ꯑꯁꯤ ꯀꯅꯥꯒꯨꯝꯕ ꯑꯃꯈꯛꯇꯒꯤ ꯅꯠꯇꯦ꯫ ꯂꯝꯕꯤ ꯑꯁꯤꯗ ꯇꯧꯅꯤꯡ ꯇꯧꯅꯤꯡꯕ ꯄꯪꯇꯧ ꯇꯧꯕ ꯌꯥꯔꯣꯏ꯫ ꯂꯥꯏꯐ ꯂꯥꯏꯟꯗ ꯑꯦꯇꯦꯛ ꯇꯧꯔꯛꯄ ꯍꯥꯏꯕꯁꯤ ꯃꯅꯤꯄꯨꯔꯗ ꯃꯤꯌꯥꯝꯒꯤ ꯆꯈꯥꯎꯗ ꯑꯦꯇꯦꯛ ꯇꯧꯔꯛꯄꯅꯤ ꯍꯥꯏꯅ ꯔꯟꯁꯣꯝꯅ ꯂꯧꯏ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯉꯁꯤ ꯀꯥꯏꯃꯥꯏꯒ ꯇꯣꯂꯦꯟ ꯑꯅꯤꯃꯛꯁꯤ ꯀꯨꯀꯤ ꯈꯨꯟꯅꯤ꯫ ꯃꯁꯤ ꯃꯔꯛꯇ ꯑꯩꯈꯣꯏ ꯑꯣꯏꯜ ꯇꯦꯡꯀꯔ ꯑꯅꯤ, ꯒ꯭ꯌꯥꯁ ꯇꯦꯡꯀꯔ, ꯒꯥꯔꯤ ꯑꯃ ꯃꯣꯏ allegedly ambushed and shot by Kuki militants꯫ ꯃꯗꯨꯒꯤ ꯄꯣꯠꯇꯣ ꯌꯥꯝꯅ ꯑꯩꯈꯣꯏ in strongest term condemn ꯇꯧꯏ꯫ ꯍꯧꯖꯤꯛꯁꯦ ꯑꯩꯈꯣꯏ ꯏꯝꯐꯥꯜ ꯃꯅꯨꯡꯗ almost in oil ꯊꯥꯎ ꯄꯝꯞ ꯃꯌꯥꯝꯁꯦ ꯂꯣꯏꯅ ꯄꯦꯅꯤꯛ ꯕꯥꯏꯌꯤꯡ ꯇꯧꯔ ꯂꯩꯔꯦ, ꯂꯣꯏꯅ ꯀ꯭ꯌꯨ ꯌꯥꯝ ꯁꯥꯡ ꯁꯥꯡꯅ ꯂꯦꯞ ꯂꯩꯔꯦ꯫ ꯀꯟꯗꯦꯝ ꯇꯧꯕ ꯑꯗꯨ ꯈꯛꯇ ꯅꯠꯇꯕ, ꯑꯩꯈꯣꯏꯅ in collaboration with the government ꯑꯩꯈꯣꯏꯅ ꯑꯦꯁ꯭ꯌꯣꯔ ꯇꯧꯅꯤꯡꯉꯤ, ꯅꯦꯁꯅꯦꯜ ꯍꯥꯏꯋꯦꯗ ꯃꯁꯤꯒꯨꯝꯕ ꯊꯧꯗꯣꯛꯁꯦ, ꯅꯦꯁꯅꯦꯜ ꯍꯥꯏꯋꯦ 37ꯗ ꯃꯁꯤꯒꯨꯝꯕ ꯊꯧꯗꯣꯛꯁꯦ ꯉꯁꯤꯗꯒꯤ ꯑꯃꯨꯛꯀ ꯃꯁꯤꯒꯨꯝꯕ ꯏꯟꯁꯤꯗꯦꯟꯠꯁꯦ ꯊꯣꯛꯍꯜꯂꯣꯏ ꯍꯥꯏꯕꯁꯦ ꯑꯩꯈꯣꯏꯒꯤ ꯇꯔꯞꯇꯒꯤ ꯑꯩꯈꯣꯏ ꯑꯦꯁ꯭ꯌꯨꯔꯦꯟꯁ ꯃꯁꯤ ꯄꯤꯅꯤꯡꯉꯤ꯫ ꯑꯗꯨꯒ ꯍꯧꯖꯤꯛ ꯇꯧꯔꯤꯕ ꯊꯕꯛꯁꯦ, this is not just a communal clashes that is happening between our Meitei brothers and Kuki brothers. ꯃꯁꯤꯁꯤꯗꯤ It cross all the lines and it is beyond being communal. ꯃꯁꯤꯗꯤ, this is an act of terrorism because ꯑꯩꯈꯣꯏ ꯃꯅꯤꯄꯨꯔꯗ ꯂꯩꯔꯤꯕ ꯖꯥꯇꯤ ꯄꯨꯝꯅꯃꯛꯀꯤꯗꯃꯛ ꯑꯩꯈꯣꯏ ꯅꯦꯁꯅꯦꯜ ꯍꯥꯏꯋꯦ 37ꯅ ꯐꯤꯠ ꯇꯧꯔꯤꯕꯅꯤ꯫ ꯅꯦꯁꯅꯦꯜ ꯍꯥꯏꯋꯦ 37ꯁꯦ ꯂꯥꯏꯐ ꯂꯥꯏꯟꯅꯤ ꯑꯩꯈꯣꯏ ꯃꯅꯤꯄꯨꯔꯒꯤ ꯍꯧꯖꯤꯛ ꯍꯧꯖꯤꯛꯀꯤ ꯑꯣꯏꯅ꯫ ꯃꯁꯤꯒꯨꯝꯕ ꯂꯥꯏꯐ ꯂꯥꯏꯟꯗ ꯗꯥꯏꯔꯦꯛ ꯑꯦꯇꯦꯛ ꯇꯧꯕ ꯍꯥꯏꯕꯁꯤꯗꯤ ꯑꯩꯈꯣꯏ ꯃꯅꯤꯄꯨꯔꯗ ꯂꯩꯔꯤꯕ ꯃꯤ ꯃꯌꯥꯝ, irrespective of different communities, caste, creed, ꯃꯁꯤꯗꯤ ꯃꯤ ꯃꯌꯥꯝꯕꯨ ꯋꯥꯍꯟꯕꯅꯤ꯫ ꯑꯗꯨꯒꯤ ꯃꯁꯤꯗꯤ ꯇꯦꯔꯣꯔꯤꯖꯝꯒꯤ ꯑꯦꯛꯅꯤ ꯍꯥꯏꯕꯁꯦ ꯑꯩꯈꯣꯏ ꯍꯥꯏꯅꯤꯡꯉꯤ꯫ ꯑꯗꯨꯒ ꯑꯩꯈꯣꯏ ꯃꯅꯤꯄꯨꯔ ꯃꯌꯥꯝꯗ ꯑꯃꯨꯛꯀ ꯑꯦꯁꯨꯔꯦꯟꯁ ꯄꯤꯅꯤꯡꯉꯦ꯫ ꯊꯥꯎ ꯋꯥꯠꯇꯦ ꯍꯥꯏꯕꯁꯦ ꯑꯩꯈꯣꯏ ꯎꯔꯦ꯫ ꯑꯣꯏꯜ ꯗꯤꯄꯣꯠꯇ ꯊꯥꯎ ꯋꯥꯠꯇꯦ, ꯊꯥꯎꯁꯨ ꯋꯥꯠꯍꯜꯂꯣꯏ, ꯆꯦꯡ ꯆꯥꯛ ꯋꯥꯠꯂꯣꯏ꯫ ꯅꯦꯁꯅꯦꯜ ꯍꯥꯏꯋꯦ 37ꯁꯦ ꯑꯦꯁ ꯌꯨꯖꯨꯋꯦꯜ ꯅꯣꯔꯃꯦꯜ ꯑꯣꯏꯅ ꯑꯃꯨꯛ ꯄ꯭ꯂꯥꯏ ꯇꯧꯒꯅꯤ꯫